ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈ꯭ꯔꯕ ꯃꯅꯤꯄꯨꯔꯤ ꯍꯣꯔꯔ ꯁ꯭ꯇꯣꯔꯤ ꯃꯨꯡꯐꯝꯗ ꯁꯥꯈꯤꯕ ꯌꯨꯝ ꯍꯥꯏꯔꯤꯕ ꯋꯥꯔꯤ ꯑꯗꯨꯒꯤ ꯑꯅꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯑꯇꯣꯞꯄ ꯈꯨꯜ ꯑꯃꯗꯒꯤ ꯂꯝ ꯍꯣꯡꯉꯛꯇꯨꯅ ꯂꯩꯈꯤꯕ ꯆꯤꯡꯂꯦꯝꯕ ꯑꯃꯗꯤ ꯃꯥꯒꯤ ꯅꯨꯄꯤ ꯑꯉꯥꯡꯁꯤꯡꯗ ꯌꯨꯝ ꯑꯗꯨꯗ ꯂꯩꯔꯨꯕꯗꯒꯤ ꯑꯀꯤ ꯑꯀꯤꯕ ꯀꯌꯥ ꯊꯣꯔꯛꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯂꯩꯃꯅ ꯀꯔꯤꯅꯣ ꯈꯪꯗꯕ ꯌꯥꯝꯅ ꯀꯤꯕ ꯅꯨꯄꯤ ꯑꯃ ꯎꯕꯗꯒꯤ ꯀꯤꯕ ꯑꯗꯨꯗ ꯆꯤꯡꯂꯦꯝꯕꯅ ꯂꯩꯃꯕꯨ ꯐꯥꯊꯕꯤꯔꯒ ꯄꯣꯊꯥꯍꯜꯂꯝꯃꯤ ꯑꯗꯨꯒ ꯃꯍꯥꯛꯅ ꯈꯜꯂꯤ ꯀꯔꯤꯅꯣ ꯇꯧꯔꯤꯕꯁꯤꯕꯣ ꯌꯨꯝꯁꯤꯕꯨ ꯂꯥꯏꯒ ꯂꯩꯕ ꯆꯠꯂꯅꯤ ꯑꯩꯉꯣꯟꯗꯁꯨ ꯑꯁꯨꯝꯅ ꯃꯪꯗ ꯎꯕ ꯑꯃꯗꯤ ꯑꯩꯒꯤ ꯅꯨꯄꯤꯅ ꯑꯁꯨꯝꯅ ꯇꯧꯔꯤꯕꯁꯤ ꯉꯔꯥꯡ ꯅꯍꯥꯟꯇ ꯉꯥꯏꯔꯤ ꯍꯥꯟꯅ ꯑꯁꯨꯝꯅ ꯑꯃꯨꯛꯇꯁꯨ ꯇꯧꯔꯛꯇꯦ ꯑꯁꯨꯝꯅ ꯈꯜꯂꯝꯃꯤ ꯑꯗꯨꯒ ꯃꯍꯥꯛꯁꯨ ꯋꯥꯈꯜ ꯈꯟꯅ ꯈꯟꯅ ꯑꯗꯨꯃꯛ ꯇꯨꯝꯊꯈ꯭ꯔꯦ ꯑꯁꯨꯝꯅ ꯃꯇꯝꯗꯨ ꯍꯧꯈ꯭ꯔꯦ ꯃꯊꯪꯒꯤ ꯅꯣꯡ ꯉꯥꯟꯕꯅꯤ ꯂꯩꯃꯗꯨ ꯃꯁꯥ ꯏꯅꯨꯡ ꯅꯨꯡꯉꯥꯏꯇꯦ ꯍꯥꯏꯗꯨꯅ ꯐꯃꯨꯡꯗ ꯄꯣꯊꯥꯔꯝꯃꯤ ꯆꯤꯡꯂꯦꯝꯕꯁꯨ ꯃꯥꯒꯤ ꯅꯨꯄꯤ ꯃꯁꯥ ꯉꯝꯗꯕ ꯑꯗꯨꯗ ꯊꯕꯛ ꯆꯠꯂꯝꯗꯦ ꯆꯥꯛꯁꯨ ꯆꯤꯡꯂꯦꯝꯕꯅ ꯊꯣꯡꯂꯝꯃꯤ ꯑꯗꯨꯒ ꯃꯆꯥ ꯑꯅꯤꯕꯨ ꯆꯥꯛ ꯄꯤꯖꯗꯨꯅ ꯁ꯭ꯀꯨꯜ ꯆꯠꯍꯟꯈꯤ ꯃꯁꯤꯗꯒꯤ ꯆꯤꯡꯂꯦꯝꯕꯅ ꯂꯩꯃꯕꯨ ꯆꯥꯛ ꯄꯤꯖꯅꯕ ꯇꯧꯔꯝꯃꯤ ꯃꯍꯥꯛꯅ ꯆꯥꯛ ꯊꯤꯔꯤꯉꯩ ꯂꯩꯃꯗꯣ ꯃꯁꯝ ꯃꯅꯥ ꯊꯥꯗꯔꯒ ꯆꯥꯛꯈꯨꯝꯗ ꯆꯪꯉꯛꯏ ꯃꯗꯨꯗ ꯆꯤꯡꯂꯦꯝꯕꯅ ꯍꯩꯃꯥ ꯂꯩꯃ ꯀꯩꯗꯧꯔꯦ ꯅꯪꯗꯤ ꯑꯩꯁꯨ ꯆꯥꯛꯁꯤ ꯁꯦꯝꯃꯒ ꯂꯥꯛꯑꯒꯦꯅ ꯇꯧꯔꯤꯕꯅꯤ ꯆꯪꯉꯝꯃꯣ ꯆꯪꯉꯝꯃꯣ ꯑꯁꯨꯝꯅ ꯆꯤꯡꯂꯦꯝꯕꯅ ꯂꯩꯃꯗ ꯍꯥꯏꯔꯤ ꯑꯗꯨꯕꯨ ꯂꯩꯃꯗꯤ ꯆꯤꯡꯂꯦꯝꯕꯗ ꯃꯃꯤꯠ ꯐꯩꯅ ꯈꯥꯅ ꯌꯦꯡꯂꯝꯂꯒ ꯃꯃꯥꯏ ꯐꯠ ꯂꯩꯊꯣꯛꯂꯒ ꯆꯦꯟꯆꯠ ꯆꯠꯈꯤ ꯃꯗꯨꯗ ꯆꯤꯡꯂꯦꯝꯕꯅ ꯇꯤꯡꯉꯛ ꯇꯤꯡꯉꯛ ꯌꯦꯡꯗꯨꯅ ꯂꯩꯍꯧꯏ ꯑꯗꯨꯒ ꯆꯥꯛ ꯊꯤꯕ ꯂꯣꯏꯔꯗꯨꯅ ꯃꯥꯒꯤ ꯅꯨꯄꯤ ꯂꯩꯃꯒꯤ ꯃꯅꯥꯛꯇ ꯆꯪꯂꯛꯏ ꯑꯗꯨꯒ ꯍꯥꯏ ꯂꯩꯃ ꯀꯩꯅꯣ ꯅꯪꯅ ꯍꯧꯖꯤꯛ ꯇꯧꯔꯤꯕꯗꯨꯕꯣ ꯅꯠꯇꯦ ꯄꯔꯞ ꯄꯔꯞ ꯂꯥꯛꯑꯝꯃꯒ ꯆꯠꯈ꯭ꯔꯤꯕꯗꯨꯕꯨ ꯋꯥ ꯍꯪꯕꯁꯨ ꯈꯨꯝꯗꯦ ꯍꯥ ꯑꯩꯕꯣ ꯑꯩꯗꯤ ꯂꯥꯛꯑꯝꯗꯦꯅ ꯉꯁꯥꯏꯗꯒꯤ ꯁꯤꯗ ꯁꯨꯝ ꯂꯩꯌꯦ ꯍꯩ ꯀꯩꯅꯣꯅꯦ ꯍꯥꯏꯔꯤꯕꯗꯨꯕꯣ ꯃꯃꯥ ꯅꯠꯇꯦ ꯑꯗꯨꯗꯤ ꯆꯥꯛꯈꯨꯝꯗ ꯆꯪꯉꯛꯑꯝꯕꯗꯨꯅ ꯀꯅꯥꯅꯣ ꯑꯩꯁꯨ ꯇꯥꯃꯣꯗ ꯋꯥ ꯑꯃ ꯍꯪꯒꯦꯅ ꯈꯜꯂꯝꯃꯤꯅꯦ ꯍꯥ ꯀꯩꯅꯣ ꯍꯪꯉꯨꯅꯦ ꯍꯧꯖꯤꯛ ꯇꯥꯃꯣꯕꯨ ꯃꯃꯥꯡ ꯊꯣꯡꯂꯣꯝꯗ ꯆꯠꯈꯤꯗꯥꯏꯅꯦ ꯀꯃꯥꯏꯅ ꯆꯥꯛꯈꯨꯝꯂꯣꯝꯗꯒꯤ ꯑꯃꯨꯛ ꯊꯣꯔꯛꯏꯕꯣ ꯍꯥ ꯀꯩꯅꯣꯅꯦ ꯀꯩꯅꯣ ꯍꯥꯏꯔꯤꯗꯨꯕꯣ ꯑꯩꯗꯤ ꯊꯣꯛꯈꯤꯗꯦꯅ ꯃꯃꯥ ꯌꯨꯝꯁꯤ ꯀꯔꯤꯅꯣꯃ ꯇꯧꯕ ꯃꯥꯜꯂꯤ ꯀꯩꯗꯧꯔꯒꯦ ꯍꯥꯏꯁꯤꯕꯣ ꯃꯃꯥꯡꯗ ꯇꯧꯈꯤꯗ꯭ꯔꯤꯕ ꯉꯥꯛꯇ ꯇꯧꯔꯤꯕꯁꯤꯡꯁꯦ ꯍꯥꯏ ꯀꯥꯟꯅꯗꯦ ꯑꯃꯥꯏꯕ ꯑꯃ ꯌꯥꯝꯅ ꯊꯨꯅ ꯇꯥꯟꯅꯗꯕ ꯌꯥꯗ꯭ꯔꯦ ꯆꯤꯡꯂꯦꯝꯕꯅ ꯑꯃꯥꯏꯕ ꯍꯥꯏꯔꯛꯄ ꯑꯗꯨꯗ ꯂꯩꯃꯗꯣ ꯌꯥꯝꯅ ꯁꯥꯎꯔꯛꯏ ꯑꯗꯨꯒ ꯍꯥꯏꯔꯛꯏ ꯀꯩꯒꯤ ꯑꯃꯥꯏꯕ ꯀꯧꯗꯣꯏꯕ ꯍꯥ ꯌꯨꯝꯁꯤ ꯀꯩꯗꯧꯔꯒꯦ ꯑꯁꯤ ꯍꯥꯏꯗꯨꯅ ꯁꯥꯎꯅ ꯈꯨꯝꯃꯛꯏ ꯑꯗꯨꯗ ꯆꯤꯡꯂꯦꯝꯕꯅ ꯍꯩꯃꯥ ꯃꯁꯤꯗꯤ ꯍꯩ ꯌꯥꯔꯦꯁꯦ ꯆꯥꯛꯇꯣ ꯆꯥꯊꯣꯛꯑꯣ ꯑꯩꯁꯨꯅꯦ ꯆꯥꯔꯨꯈꯤꯒꯦꯀꯣ ꯍꯣꯏ ꯆꯥꯊꯣꯛꯄꯤꯔꯨꯔꯣ ꯑꯁꯨꯝꯅ ꯋꯥꯔꯤ ꯁꯥꯔꯒ ꯆꯤꯡꯂꯦꯝꯕꯁꯨ ꯆꯥꯛ ꯆꯥꯕ ꯆꯥꯛꯈꯨꯝꯗ ꯆꯪꯈ꯭ꯔꯦ ꯃꯍꯥꯛꯅ ꯆꯥꯛꯈꯨꯝꯗ ꯆꯪꯉꯝꯗꯥꯏꯗ ꯂꯩꯃꯗ ꯀꯤꯔꯨꯛ ꯀꯤꯔꯨꯛ ꯌꯦꯡꯂꯝꯃꯤ ꯑꯗꯨꯒ ꯃꯍꯥꯛ ꯆꯠꯈ꯭ꯔꯦ ꯁꯣꯝꯗꯅ ꯂꯩꯃꯗꯣ ꯆꯥꯛꯇꯨ ꯆꯥꯗꯦ ꯆꯦꯔꯪ ꯑꯃ ꯀꯣꯏꯊꯤ ꯊꯤꯔꯒ ꯆꯥꯛ ꯑꯗꯣ ꯆꯦꯔꯪ ꯑꯗꯨꯗ ꯍꯥꯞꯆꯤꯜꯂꯒ ꯂꯪꯊꯣꯛꯈꯤ ꯆꯤꯡꯂꯦꯝꯕꯁꯨ ꯆꯥꯛ ꯆꯥꯕ ꯂꯣꯏꯔꯗꯨꯅ ꯃꯥꯒꯤ ꯅꯨꯄꯤꯒꯤ ꯃꯅꯥꯛꯇ ꯂꯥꯛꯏ ꯑꯗꯨꯒ ꯆꯥꯛ ꯆꯥꯕ ꯂꯣꯏꯔꯕ꯭ꯔꯥ ꯍꯥꯏꯗꯨꯅ ꯍꯪꯂꯔꯤ ꯂꯩꯃꯅ ꯆꯥꯛ ꯆꯥꯕ ꯁꯥꯔꯗꯨꯅ ꯂꯣꯏꯔꯦ ꯍꯥꯏꯅ ꯈꯨꯝꯈꯤ ꯆꯤꯡꯂꯦꯝꯕꯅ ꯑꯣꯟꯊꯣꯛꯅ ꯊꯨꯅ ꯆꯥꯈ꯭ꯔꯦꯗ ꯍꯥꯏꯗꯨꯅ ꯍꯪꯂꯨꯕꯗ ꯂꯩꯃꯅ ꯈꯪꯁꯥꯎ ꯁꯥꯎꯔꯛꯇꯨꯅ ꯀꯩꯅꯣ ꯍꯥꯏꯔꯤꯁꯤꯕꯣ ꯆꯥꯔꯅꯨ ꯍꯥꯏꯔꯤꯔꯣ ꯍꯩꯃꯥ ꯀꯩ ꯅꯨꯄꯤꯅꯣꯅꯦ ꯃꯁꯤꯕꯣ ꯑꯩꯅ ꯆꯥꯔꯨꯅꯣꯗꯤ ꯍꯥꯏꯗꯦꯗꯅ ꯁꯦꯔꯥꯟ ꯇꯨꯔꯥꯟ ꯃꯃꯩ ꯃꯀꯣꯛ ꯁꯝꯅꯗꯕ ꯉꯥꯛꯇ ꯍꯦꯛ ꯉꯥꯡꯂꯗꯅ ꯑꯩ ꯀꯣꯜꯂꯤꯛꯁꯦ ꯂꯣꯏꯁꯤꯜꯂꯨꯈꯤꯒꯦ ꯄꯨꯟꯁꯤꯗ ꯇꯧꯔꯛꯇꯕ ꯉꯥꯛꯇ ꯇꯧꯔꯛꯏꯁꯤꯅ ꯀꯔꯤꯗꯧꯅ ꯇꯧꯔꯤꯁꯤꯕꯣ ꯑꯗꯨꯕꯨ ꯊꯥꯗꯣꯏ ꯃꯥꯒꯤ ꯅꯨꯄꯥ ꯑꯗꯨꯅ ꯍꯥꯏꯔꯤꯕꯗꯣ ꯇꯥꯗꯦ ꯃꯥꯅ ꯊꯣꯛꯄ ꯇꯧꯔꯒ ꯑꯗꯨꯝ ꯂꯩ ꯃꯗꯨꯗ ꯆꯤꯡꯂꯦꯝꯕꯅ ꯀꯩꯅꯣ ꯃꯁꯤ ꯅꯨꯄꯤꯁꯤꯕꯣ ꯉꯔꯥꯡ ꯅꯨꯄꯤ ꯑꯃ ꯎꯔꯨꯕꯗꯒꯤ ꯉꯥꯎꯔꯕ꯭ꯔꯥ ꯀꯩꯅꯣ ꯈꯪꯗꯦꯅꯤ ꯁꯨꯅꯣꯏ ꯆꯨꯔꯗꯅ ꯃꯤꯅ ꯉꯥꯡꯉꯤꯁꯤ ꯇꯥꯗꯦ ꯑꯁꯨꯝꯅ ꯍꯥꯏꯔꯝꯃꯒ ꯆꯠꯈ꯭ꯔꯦ ꯃꯁꯤꯗꯒꯤ ꯃꯇꯝ ꯑꯗꯨ ꯍꯧꯈ꯭ꯔꯦ ꯑꯉꯥꯡꯁꯤꯡꯁꯨ ꯁ꯭ꯀꯨꯜ ꯍꯜꯂꯛꯂꯦ ꯃꯇꯝ ꯑꯗꯨꯗ ꯊꯣꯏꯅ ꯃꯃꯥ ꯅꯁꯥ ꯈꯔ ꯅꯨꯡꯉꯥꯏꯔꯕ꯭ꯔꯣ ꯈꯪꯗꯦꯗ ꯅꯨꯡꯉꯥꯏꯔꯤꯔꯥ ꯅꯨꯡꯉꯥꯏꯇ꯭ꯔꯤꯔꯥ ꯅꯣꯏꯕꯨ ꯀꯗꯥꯏ ꯆꯠꯂꯨꯏꯅꯣ ꯀꯩꯅꯣ ꯃꯃꯥ ꯑꯩꯈꯣꯏ ꯁ꯭ꯀꯨꯜ ꯆꯠꯂꯨꯏꯅꯦ ꯍꯜꯂꯛꯇ ꯉꯥꯏꯔꯤꯌꯦ ꯑꯣ ꯍꯜꯂꯛꯏꯔꯣ ꯆꯣ ꯃꯃꯥ ꯀꯥꯏ ꯆꯠꯂꯣ ꯍꯥꯏꯅꯣ
ꯍꯥꯏꯕ ꯅꯌꯨꯝ ꯆꯠꯂꯣꯅꯦ ꯃꯃꯥ ꯌꯨꯝꯗꯅꯤ ꯍꯜꯂꯛꯏꯁꯦ ꯀꯩꯗꯧꯔꯒꯦ ꯃꯃꯥ ꯅꯪꯕꯣ ꯑꯣ ꯑꯗꯨꯗꯤ ꯆꯥꯛ ꯆꯥꯔꯨꯔꯣ ꯆꯠꯂꯣ ꯆꯠꯂꯣ ꯍꯣꯏ ꯑꯩ ꯆꯥꯛ ꯆꯥꯔꯨꯈꯤꯒꯦꯀꯣ ꯅꯅꯥꯎ ꯂꯥꯛꯑꯣꯍꯦ ꯑꯁꯨꯝꯅ ꯑꯊꯣꯏꯁꯨ ꯃꯃꯥꯅ ꯇꯧꯔꯤꯕ ꯃꯑꯣꯡ ꯑꯗꯨꯗ ꯏꯉꯛ ꯉꯛꯅ ꯌꯦꯡꯂꯝꯂꯒ ꯆꯔꯥ ꯋꯥꯟꯕ ꯆꯥꯛꯈꯨꯝꯗ ꯆꯪꯈ꯭ꯔꯦ ꯑꯗꯨꯒ ꯆꯥꯛ ꯆꯥꯔꯝꯃꯤ ꯃꯁꯤꯒꯤ ꯃꯇꯨꯡ ꯃꯇꯝ ꯑꯗꯨ ꯍꯧꯈ꯭ꯔꯦ ꯅꯨꯃꯤꯗꯥꯡꯒꯤ ꯃꯇꯝ ꯌꯧꯁꯤꯜꯂꯛꯂꯦ ꯇꯦꯟꯗꯦꯟꯒ ꯑꯊꯣꯏꯒꯁꯨ ꯂꯥꯏꯔꯤꯛ ꯄꯥꯔꯤ ꯑꯗꯨꯒ ꯆꯤꯡꯂꯦꯝꯕꯁꯨ ꯆꯥꯛ ꯊꯣꯡꯂꯤ ꯃꯇꯝ ꯑꯗꯨꯗ ꯂꯩꯃꯗꯤ ꯃꯥꯅ ꯊꯣꯛꯄ ꯇꯧꯔꯤ ꯅꯣꯛꯂꯒ ꯖꯒꯣꯏ ꯁꯥꯗꯨꯅ ꯂꯩꯔꯤ ꯑꯗꯨꯒ ꯑꯃꯨꯛꯁꯨ ꯍꯥꯏꯔꯛꯏ ꯍꯣꯔꯦꯟꯗꯤ ꯑꯍꯥꯎꯕ ꯆꯥꯔꯅꯤ ꯍꯤꯍꯤ ꯑꯁꯤ ꯍꯥꯏꯗꯨꯅ ꯅꯣꯛꯂꯤ ꯁꯣꯝꯗꯅ ꯆꯤꯡꯂꯦꯝꯕꯗꯨ ꯆꯥꯛ ꯊꯣꯡꯂꯤ ꯃꯍꯥꯛꯅ ꯆꯥꯛ ꯊꯣꯡꯂꯤꯉꯩ ꯑꯊꯣꯏ ꯆꯪꯉꯛꯏ ꯃꯗꯨꯗ ꯑꯊꯣꯏꯅ ꯕꯕꯥ ꯃꯃꯥꯗꯨ ꯐꯃꯨꯡꯗ ꯁꯨꯝ ꯐꯝꯃꯒ ꯅꯣꯛꯒ ꯑꯗꯨꯝ ꯂꯩ ꯃꯃꯥꯁꯦ ꯀꯩꯗꯧꯔꯒꯦ ꯕꯕꯥ ꯈꯪꯗ꯭ꯔꯦ ꯑꯉꯥꯡꯁꯥ ꯉꯔꯥꯡꯗꯒꯤꯅꯤ ꯃꯥꯅ ꯇꯧꯔꯤꯁꯦ ꯑꯍꯥ ꯀꯩꯁꯨ ꯇꯧꯗꯦꯗ ꯍꯌꯦꯡ ꯐꯖꯅꯤꯗ ꯀꯩꯁꯨ ꯇꯧꯔꯣꯏ ꯑꯁꯤ ꯍꯥꯏꯗꯨꯅ ꯃꯆꯥꯁꯤꯡ ꯑꯗꯣ ꯀꯤꯗꯅꯕ ꯍꯥꯏꯔꯝꯃꯤ ꯑꯗꯨꯕꯨ ꯃꯍꯥꯛ ꯑꯃꯥꯏꯕ ꯑꯃ ꯇꯥꯟꯅꯒꯦ ꯍꯥꯏꯗꯨꯅ ꯈꯟꯈꯤ ꯑꯁꯨꯝꯅ ꯆꯥꯛꯁꯨ ꯂꯣꯏꯁꯤꯜꯂꯛꯂꯤ ꯆꯤꯡꯂꯦꯝꯕꯅ ꯃꯆꯥꯅꯨꯄꯥ ꯑꯅꯤꯗꯣ ꯆꯥꯛ ꯆꯥꯅꯅꯕ ꯀꯧꯁꯤꯜꯂꯝꯃꯤ ꯂꯩꯃꯒꯤꯁꯨ ꯐꯃꯨꯡꯗ ꯄꯨꯁꯤꯜꯂꯝꯃꯤ ꯑꯗꯨꯕꯨ ꯂꯩꯃ ꯆꯥꯛꯇꯤ ꯆꯥꯔꯝꯗꯦ ꯆꯥꯛ ꯑꯗꯨꯗ ꯃꯨꯟꯅ ꯌꯦꯡꯂꯝꯃꯤ ꯑꯗꯨꯒ ꯃꯆꯤꯟ ꯄꯩꯊꯣꯛꯇꯨꯅ ꯁꯤꯗꯤꯅꯦ ꯅꯪ ꯆꯥꯎ ꯍꯥꯏ ꯀꯩꯗꯧꯔꯒꯦ ꯃꯃꯥ ꯅꯪꯕꯣ ꯅꯪꯅ ꯄꯥꯝꯕ ꯏꯟꯁꯥꯡꯗꯨꯅꯤꯅꯦ ꯆꯥꯔꯣꯁꯦ ꯆꯥꯅꯤꯡꯗꯦ ꯄꯨꯈ꯭ꯔꯣ ꯆꯥꯅꯤꯡꯗꯦꯗꯅ ꯑꯁꯨꯝꯅ ꯍꯥꯏꯔꯒ ꯃꯃꯥꯏꯗꯣ ꯐꯛꯂꯥꯡꯂꯣꯝꯗ ꯂꯩꯊꯣꯛꯂꯒ ꯃꯃꯤꯠ ꯎꯏꯁꯤꯟꯗꯨꯅ ꯇꯨꯝꯈꯤ ꯃꯗꯨꯗꯒꯤ ꯆꯤꯡꯂꯦꯝꯕꯁꯨ ꯃꯥꯒꯤ ꯅꯨꯄꯤ ꯂꯩꯃꯅ ꯆꯥꯛ ꯆꯥꯔꯣꯏ ꯍꯥꯏꯕꯗꯒꯤ ꯆꯥꯛꯇꯣ puthoklaga angangsing ado sak saba loiba ngairami aduga mahakti sadrei asumna sak saba loraduna angangsing do phamungda tumba sangnakhrei singlembasu tumkhrei masa ani dusu tumkhrei tanja asida leima tumlambadagi mamito phatlauna pangthori aduga phamungdagi tapna kumtharai aduga mamangi thong ado hanglaga thoraklei masidagi mahakna yum amadagi yenbi ama huraluraga mabuk shagairaga I thami aduga mayumda nukladuna halai marudagi sumangda sap lepaga jagoi sage haiduna sumang adugi akoibada ikoina jagoi saduna harau nungaina leirami asumna matamdi asum haujinkrei ahingi matamdo yoroklei somda singlembana marakpa matamdadi leimado leiramdaba aduda chinglemba mamit khangpang pangthori aduga leimabu thiba horaklei maruda mana thirakpada mamangi thongado hangduna leirami maruda chinglemba chenthori maruda leimado sumangda koiraga noktuna jagoi saduna leiribado ure maruda singlembana leimabu kanna kawi maruda leimado sap lepi singlembana amukasu kawi maruda leimado makok ado tunglomda phatlauna leithori madu ubada singlembado khangprek khangduna laukhatli aduga mangol aduda tung hanbada tusinki maruda leimado khanghaudana gyan tar'i aduga singlembagi manata sinsilai aduga tamo kedorage ba kaishu tawdeda kaishu tawdi tamo imga changna silao singlemba leimagi matau ubada yamna kirami masidagi makoi imungda changdaklaga potharami leimasu changai aduga punna pothakhri asumna numit adu haukhri mathangi numita leima nganna haurami aduga irujaduna sak thonglami singlembadi ngarang magi nupigi matau ubada manakta sangadaba kirabani adubu amuksu karisu tawdrba male hainasu khalami leimana singlembata sak loidore office na ba phirol lusilabo haiduna hangaki maruda singlembati office sakiroi numit mangani suti lori haiduna hairi maruda leimana haima kaigunu suti lori badi yum sei amaiba amuka tanage haiduna tawbani numit kharani khaktani da hoi farese adudi tamo ai chak thirage thiro angang singdi kai chakre ayumta korokhige ko hoi asumna wari saraga sak chathok minari masigi matung angang singsu school chilhankrei leimasu kaisu thoidokpa tawdaba aduda yumda thamlamlaga singlembana
ꯈꯨꯜꯒꯤ ꯃꯃꯤꯡ ꯆꯠꯄ ꯑꯃꯥꯏꯕ ꯑꯗꯣ ꯀꯧꯕ ꯆꯠꯂꯝꯃꯤ ꯑꯁꯨꯝꯅ ꯂꯥꯛꯄꯅ ꯑꯃꯥꯏꯕ ꯑꯗꯨꯒꯤ ꯌꯨꯝꯗ ꯌꯧꯔꯛꯂꯤ ꯃꯗꯨꯗ ꯃꯍꯥꯛꯅ ꯑꯃꯥꯏꯕ ꯑꯗꯨꯒꯤ ꯌꯨꯝꯒꯤ ꯃꯤ ꯀꯧꯏ ꯌꯨꯝꯁꯤꯕꯨ ꯀꯅꯥ ꯀꯅꯥ ꯂꯩꯒꯦ ꯃꯗꯨꯗ ꯑꯃꯥꯏꯕ ꯑꯗꯨꯒꯤ ꯅꯨꯄꯤ ꯑꯗꯣ ꯊꯣꯔꯛꯂꯤ ꯑꯗꯨꯒ ꯏꯕꯨꯡꯉꯣ ꯀꯅꯥ ꯑꯩꯁꯤ ꯈꯨꯡꯒꯪꯁꯤꯗꯒꯤꯅꯤ ꯌꯨꯝ ꯑꯃꯗ ꯂꯩꯕꯅꯤ ꯌꯨꯝꯁꯤꯗ ꯑꯃꯥꯏꯕ ꯇꯣꯝꯕ ꯀꯧꯕ ꯑꯃ ꯂꯩ ꯍꯥꯏꯕꯤꯔꯛꯄ ꯑꯗꯨ ꯎꯅꯖꯕ ꯂꯥꯛꯆꯕꯅꯤ ꯑꯣ ꯃꯥꯗꯤ ꯉꯔꯥꯡ ꯏꯆꯥ ꯇꯣꯝꯕꯒꯤ ꯃꯅꯥꯛꯇ ꯆꯠꯈꯤꯅꯦ ꯏꯕꯨꯡꯉꯣ ꯑꯗꯨ ꯏꯅꯦ ꯀꯔꯝ ꯀꯥꯟꯗ ꯑꯃꯨꯛ ꯍꯜꯂꯛꯀꯗꯕ ꯃꯥꯟꯒꯦ ꯍꯌꯦꯡ ꯂꯥꯛꯀꯅꯤ ꯉꯁꯤꯗꯤ ꯂꯥꯛꯑꯔꯣꯏꯕꯣ ꯑꯣ ꯑꯗꯨꯗꯤ ꯏꯅꯦ ꯑꯩ ꯍꯌꯦꯡ ꯑꯃꯨꯛ ꯂꯥꯛꯆꯔꯒꯦ ꯍꯣꯏ ꯍꯣꯏ ꯏꯕꯨꯡꯉꯣ ꯑꯁꯨꯝꯅ ꯆꯤꯡꯂꯦꯝꯕ ꯌꯨꯝꯗ ꯍꯜꯂꯛꯏ ꯑꯗꯨꯒ ꯂꯩꯃꯕꯨ ꯀꯧꯏ ꯂꯩꯃꯅ ꯑꯃꯥꯏꯕ ꯄꯣꯔꯛꯂꯕ꯭ꯔꯥ ꯍꯥꯏꯗꯨꯅ ꯍꯪꯉꯤ ꯑꯗꯨꯕꯨ ꯆꯤꯡꯂꯦꯝꯕꯅ ꯍꯌꯦꯡ ꯂꯥꯛꯀꯅꯤ ꯍꯥꯏꯗꯨꯅ ꯈꯨꯝꯂꯛꯏ ꯑꯁꯨꯝꯅ ꯃꯇꯝ ꯑꯗꯨ ꯍꯧꯈ꯭ꯔꯦ ꯑꯉꯥꯡꯁꯤꯡꯁꯨ ꯁ꯭ꯀꯨꯜꯗꯒꯤ ꯍꯜꯂꯛꯂꯦ ꯑꯗꯨꯒ ꯆꯥꯛꯈꯨꯝꯗ ꯆꯔꯥ ꯋꯥꯟꯕ ꯆꯪꯉꯛꯏ ꯃꯗꯨꯗ ꯃꯈꯣꯏꯒꯤ ꯃꯃꯥ ꯂꯩꯃꯗꯣ ꯋꯥꯏ ꯇꯩꯗꯨꯅ ꯂꯩꯔꯝꯕ ꯑꯗꯨꯗ ꯃꯆꯥꯅꯨꯄꯥ ꯑꯊꯣꯏꯅ ꯃꯃꯥ ꯅꯪ ꯀꯩꯁꯨ ꯇꯧꯗ꯭ꯔꯕꯣ ꯍꯩꯃꯥ ꯃꯃꯥꯗꯤ ꯀꯩꯁꯨ ꯇꯧꯗꯦꯅ ꯑꯣ ꯍꯣꯏ ꯃꯃꯥ ꯑꯗꯨꯗꯤ ꯑꯩ ꯆꯔꯥ ꯋꯥꯟꯈꯤꯒꯦꯀꯣ ꯍꯣꯏ ꯍꯣꯏ ꯋꯥꯜꯂꯣ ꯋꯥꯜꯂꯣ ꯑꯁꯨꯝꯅ ꯑꯊꯣꯏꯒ ꯇꯦꯟꯗꯦꯟꯒꯗꯨ ꯆꯔꯥ ꯋꯥꯟꯊꯣꯛꯈ꯭ꯔꯦ ꯃꯁꯤꯗꯒꯤ ꯃꯇꯝ ꯑꯗꯨ ꯍꯧꯖꯤꯟꯈ꯭ꯔꯦ ꯂꯩꯃꯗꯨ ꯆꯥꯛ ꯊꯣꯡꯂꯝꯃꯤ ꯃꯗꯨꯗ ꯃꯥꯅ ꯈꯨꯖꯨꯝ ꯑꯗꯨ ꯄꯥꯏꯗꯨꯅ ꯃꯅꯤꯡ ꯊꯣꯡꯂꯣꯝꯗ ꯍꯩꯗꯣꯛꯄ ꯆꯠꯈꯤ ꯃꯁꯤꯒꯤ ꯃꯇꯨꯡ ꯃꯍꯥꯛꯅ ꯈꯨꯖꯨꯝꯗꯨ ꯍꯩꯗꯣꯛꯂꯨꯔꯒ ꯆꯪꯂꯛꯄꯗ ꯊꯣꯡꯖꯤꯟ ꯃꯄꯥꯟ ꯑꯗꯨꯗ ꯅꯨꯄꯤ ꯑꯃ ꯃꯁꯝ ꯃꯅꯥ ꯊꯥꯗꯣꯛꯇꯨꯅ ꯂꯦꯞꯂꯒ ꯃꯁꯥ ꯑꯗꯣ ꯍꯥꯏꯗꯨꯅ ꯂꯩꯔꯝꯃꯤ ꯃꯗꯨꯗ ꯂꯩꯃꯅ ꯀꯅꯥꯅꯣ ꯍꯥꯏꯗꯨꯅ ꯇꯞꯅ ꯍꯪꯉꯤ ꯑꯗꯨꯕꯨ ꯅꯨꯄꯤ ꯑꯗꯨꯗꯤ ꯂꯩꯃꯒꯤ ꯃꯅꯥꯛꯇ ꯑꯁꯨꯝ ꯆꯪꯁꯤꯜꯂꯛꯏ ꯂꯩꯃꯗꯤ ꯂꯥꯎꯕꯁꯨ ꯊꯣꯛꯇ꯭ꯔꯦ ꯀꯅꯥꯅꯣ ꯍꯥꯏꯗꯨꯅ ꯑꯁꯨꯝ ꯍꯪꯂꯤ ꯃꯗꯨꯗ ꯅꯨꯄꯤ ꯑꯗꯨꯅ ꯂꯩꯃꯒꯤ ꯃꯅꯥꯛ ꯍꯦꯛ ꯆꯪꯉꯛꯄꯒ ꯅꯨꯄꯤ ꯑꯗꯣ ꯑꯀꯤꯕ ꯁꯛꯇꯝꯗ ꯃꯃꯥꯏ ꯑꯗꯣ ꯅꯣꯡꯈꯠꯂꯛꯈꯤ ꯑꯗꯨꯒ ꯀꯟꯅ ꯂꯥꯎꯔꯛꯈꯤ ꯃꯗꯨꯗ ꯂꯩꯃꯁꯨ ꯀꯟꯅ ꯂꯥꯎꯔꯒ ꯒ꯭ꯌꯥꯟ ꯑꯗꯨꯃꯛ ꯃꯥꯡꯈ꯭ꯔꯦ ꯆꯤꯡꯂꯦꯝꯕꯁꯨ ꯂꯩꯃꯅ ꯂꯥꯎꯕꯗꯨ ꯇꯥꯕꯗꯒꯤ ꯆꯦꯟꯊꯣꯔꯛꯏ ꯑꯊꯣꯏꯒ ꯇꯦꯟꯗꯦꯟꯒꯁꯨ ꯆꯦꯟꯊꯣꯔꯛꯏ ꯑꯗꯨꯕꯨ ꯂꯩꯃ ꯐꯝꯂꯒ ꯃꯀꯣꯛ ꯑꯗꯣ ꯅꯣꯟꯊꯔꯒ ꯂꯩꯔꯝꯃꯤ ꯃꯗꯨꯗ ꯆꯤꯡꯂꯦꯝꯕꯅ ꯍꯧꯒꯠꯄꯤꯔꯒ ꯐꯃꯨꯡꯗ ꯄꯨꯁꯤꯜꯂꯛꯏ ꯑꯗꯨꯒ ꯄꯣꯊꯥꯍꯟꯈꯤ ꯃꯗꯨꯗꯒꯤ ꯆꯤꯡꯂꯦꯝꯕꯅ ꯆꯥꯛꯈꯨꯝꯗ ꯆꯪꯂꯒ ꯆꯥꯛ ꯊꯤꯈ꯭ꯔꯦ ꯑꯗꯨꯒ ꯃꯆꯥ ꯑꯅꯤꯗꯣ ꯄꯤꯖꯈ꯭ꯔꯦ ꯂꯩꯃꯁꯨ ꯆꯥꯛ ꯈꯔ ꯆꯥꯅꯕ ꯍꯥꯏꯗꯨꯅ ꯆꯤꯡꯂꯦꯝꯕꯅ ꯍꯥꯏꯔꯝꯃꯤ ꯑꯗꯨꯕꯨ ꯂꯩꯃꯗꯤ ꯉꯔꯥꯡꯒꯤ ꯃꯑꯣꯡ ꯑꯗꯨꯒꯨꯝꯅ ꯆꯥꯛ ꯑꯗꯨꯗ ꯃꯨꯟꯅ ꯌꯦꯡꯉꯤ ꯑꯗꯨꯒ ꯆꯤꯡꯂꯦꯝꯕꯗ ꯍꯥꯏꯔꯛꯏ ꯑꯩ ꯁꯤ ꯆꯥꯅꯤꯡꯗꯤꯌꯦ ꯆꯥꯎ ꯍꯥꯏꯔꯒ ꯅꯪꯒꯤ ꯅꯀꯣꯛ ꯆꯥꯒꯦ ꯑꯗꯨ ꯑꯣꯏꯅ ꯆꯥꯒꯦ ꯃꯃꯥ ꯅꯪꯕꯨ ꯀꯩꯗꯧꯔꯒꯦ ꯁꯦ ꯆꯥꯛꯁꯤ ꯆꯥꯁꯤꯅꯦ ꯂꯩꯃꯅ ꯆꯤꯡꯂꯦꯝꯕꯗ ꯃꯃꯤꯠ ꯐꯩꯅ ꯌꯦꯡꯂꯝꯂꯒ ꯅꯣꯛꯏ ꯑꯗꯨꯒ ꯑꯃꯨꯛꯀꯁꯨ ꯍꯥꯏꯔꯛꯏ ꯑꯩ ꯇꯨꯝꯃꯒꯦ ꯂꯩꯃꯅ ꯇꯧꯔꯤꯕ ꯃꯑꯣꯡ ꯑꯗꯨꯗ ꯆꯤꯡꯂꯦꯝꯕꯗꯣ ꯌꯥꯝꯅ ꯅꯨꯡꯉꯥꯏꯖꯔꯝꯗꯦ ꯃꯥꯒꯤ ꯅꯨꯄꯤ ꯑꯗꯨꯒꯤ ꯃꯑꯣꯡ ꯑꯗꯣ ꯎꯕꯗ ꯀꯞꯆꯔꯝꯃꯤ ꯂꯩꯃ ꯐꯛꯂꯥꯡꯂꯣꯝꯗ ꯃꯃꯥꯏ ꯑꯣꯟꯁꯤꯟꯗꯨꯅ ꯃꯈꯣꯡ ꯃꯈꯨꯠ ꯇꯥꯁꯤꯟꯗꯨꯅ ꯍꯤꯞꯄꯤ ꯑꯗꯨꯒ ꯃꯃꯤꯠ ꯎꯏꯁꯤꯟꯈ꯭ꯔꯦ ꯆꯤꯡꯂꯦꯝꯕꯅ ꯑꯃꯨꯛ ꯐꯔꯦ ꯅꯪ ꯆꯥꯛ ꯆꯥꯅꯤꯡꯗ꯭ꯔꯕꯅꯤꯅ ꯑꯩ ꯆꯠꯂꯒꯦꯀꯣ ꯑꯁꯨꯝꯅ ꯍꯥꯏꯔꯝꯂꯒ ꯃꯆꯥꯁꯤꯡꯅ ꯆꯥꯛ ꯆꯥꯔꯤꯕ ꯑꯗꯣ ꯉꯥꯏꯔꯒ ꯇꯨꯝꯕ ꯆꯪꯉꯛꯏ ꯑꯊꯣꯏꯒ ꯇꯦꯟꯗꯦꯟꯒꯁꯨ ꯇꯨꯝꯈ꯭ꯔꯦ ꯆꯤꯡꯂꯦꯝꯕꯁꯨ ꯃꯇꯝ ꯑꯁꯨꯝ ꯊꯦꯡꯖꯤꯜꯂꯛꯂꯕꯅ ꯇꯨꯝꯈ꯭ꯔꯦ ꯑꯁꯨꯝꯅ ꯃꯇꯝ ꯑꯗꯨ ꯍꯧꯈ꯭ꯔꯦ ꯂꯩꯃꯅ ꯃꯤꯀꯞ ꯊꯣꯛꯄꯒꯤ ꯃꯇꯝ ꯑꯗꯣ ꯌꯧꯔꯛꯂꯦ ꯂꯩꯃ ꯃꯤꯀꯞ ꯐꯠ ꯊꯣꯛꯂꯛꯏ ꯑꯗꯨꯒ ꯇꯨꯝꯗꯨꯅ ꯂꯩꯔꯤꯕ ꯃꯆꯥꯅꯨꯄꯥ ꯇꯦꯟꯗꯦꯟꯕꯨ ꯀꯣꯟꯗꯨꯅ ꯇꯞꯅ ꯀꯨꯝꯊꯔꯛꯏ ꯑꯗꯨꯒ ꯆꯥꯛꯈꯨꯝꯂꯣꯝꯗ ꯄꯨꯁꯤꯜꯂꯛꯂꯒ ꯑꯉꯥꯡ ꯑꯗꯣ ꯂꯩꯕꯥꯛꯇ ꯍꯤꯞꯍꯜꯂꯤ ꯇꯦꯟꯗꯦꯟꯁꯨ ꯃꯈꯥꯗ ꯇꯨꯝꯕ ꯑꯗꯨꯗ ꯏꯪꯕꯗꯒꯤ ꯃꯃꯤꯠ ꯈꯪꯄꯥꯡ ꯄꯥꯡꯊꯣꯔꯛꯏ ꯑꯗꯨꯒ ꯀꯣꯏꯌꯦꯡ ꯌꯦꯡꯉꯤ ꯃꯍꯥꯛꯅ ꯃꯃꯥꯡꯗ ꯌꯦꯡꯊꯣꯔꯛꯄꯗ ꯃꯃꯥꯗꯤ ꯊꯥꯡ ꯑꯃ パイꯗꯨꯅ ꯇꯦꯟꯗꯦꯟꯒꯤ ꯃꯅꯥꯛꯇ ꯆꯪꯉꯛꯄꯗꯨ ꯎꯔꯛꯏ ꯃꯗꯨ ꯎꯕꯗ ꯇꯦꯟꯗꯦꯟ ꯂꯥꯎꯕꯁꯨ ꯉꯝꯗꯅ ꯃꯃꯤꯠ ꯃꯅꯥ ꯊꯛꯀꯠꯂꯒ ꯃꯃꯥꯗ ꯌꯦꯡꯂꯤ ꯇꯥꯟꯖꯥ ꯑꯗꯨꯗ ꯂꯩꯃꯅ ꯆꯣꯡꯁꯤꯜꯂꯛꯂꯒ ꯇꯦꯟꯗꯦꯟꯒꯤ ꯃꯈꯧꯔꯤꯗ ꯊꯥꯡꯅ ꯂꯦꯟꯈꯤ ꯇꯦꯟꯗꯦꯟ ꯆꯩꯅꯥ ꯑꯗꯨꯅ ꯀꯟꯅ ꯂꯥꯎꯏ ꯃꯗꯨꯗ ꯃꯄꯥ ꯆꯤꯡꯂꯦꯝꯕꯒ ꯑꯊꯣꯏꯒ ꯇꯦꯟꯗꯦꯟꯅ ꯂꯥꯎꯕꯗꯨ ꯇꯥꯕꯗꯒꯤ ꯆꯥꯛꯈꯨꯝꯂꯣꯝꯗ ꯆꯦꯟꯁꯤꯜꯂꯛꯏ ꯃꯇꯝ ꯑꯗꯨꯗ ꯆꯥꯛꯈꯨꯝ ꯑꯗꯨꯗ ꯇꯧꯔꯝꯂꯤꯕ ꯐꯤꯕꯝ ꯑꯗꯨ ꯎꯕꯗ ꯆꯤꯡꯂꯦꯝꯕ ꯀꯤꯕꯅ ꯂꯣꯏꯔꯦ ꯑꯊꯣꯏꯁꯨ ꯀꯤꯕꯅ ꯂꯣꯏꯔꯦ ꯂꯩꯃꯅ ꯇꯦꯟꯗꯦꯟꯒꯤ ꯃꯁꯥ ꯑꯗꯣ ꯁꯦꯒꯥꯏꯗꯨꯅ ꯆꯥꯔꯝꯃꯤ ꯃꯗꯨꯗ ꯆꯤꯡꯂꯦꯝꯕ ꯌꯦꯡꯂꯝꯕꯗꯒꯤ ꯂꯩꯃꯗ ꯀꯟꯅ ꯂꯥꯎꯏ ꯃꯗꯨꯗ ꯂꯩꯃ ꯃꯃꯥꯏ ꯐꯠ ꯂꯥꯎꯅ ꯂꯩꯊꯣꯔꯛꯇꯨꯅ ꯆꯤꯡꯂꯦꯝꯕꯗ ꯌꯦꯡꯏ ꯃꯗꯨ ꯎꯕꯗ ꯆꯤꯡꯂꯦꯝꯕ ꯑꯃꯨꯛꯀ ꯍꯦꯟꯅ ꯀꯤꯔꯦ
asumna tawbadagi singlemba mapanda thokduna kaplaga lekai tananaba lawi lekai isabo bukta kanbiyo asi halina lawba tabadagi makoigi yumthangnabada leiba thoisu taraduna mahaki mapuroibuga lakli aduga lekai miyamsu taraduna sinsinnari maduda thadoina kaidoroge haiduna hanglubada singlemba phamthaduna kappi aduga sakhumlomda makut thilli thadoina sakhumdu sangduna yingluba matamdadi tindengi hangoiraba segairaba masa ado uki aduga sakhum aduda koina asum jengbada leimana phagrangda tunga handuna kabadu urami madu ubada thadoisu kanna lawaga senthori masidigi mayamado sakhumlomda sangdaklaga leimabu phaki aduga tendengi thawai yaudraba hakchang adusu mathau mangam pangthok nanaba sem sakhi asumna mayamdu nungaitana tendengi mathau mangam pangthoki asumna numit ada haukrei mathangi numita singlem badu mathwai nungaitana masa tendengi photo yengduna kapami adubu leimadi phamungda phamduna ngarang sakhibadu hawi isu yamna thai asi haiduna noklaga jagui sari thadoisu amuk leimagi yumda lai aduga singlembada singlemba iteima ngasidi nongonda wa ama haigi iteima karino hekta haibiu aine warise ngasidi tamlage ko karambo wano haibiu iteima tani mun lore nahan makhai haidokki hadina nang iteima bodi waroganu ko iteima hekta haibiu ai kasu nuai tabal lejiru mafam se thaina mi siba matamda poloi nakhiba mafam aduni lekai sigi mi singna mafam ase mafam jade lepham khara kalli haidana atopa mafam amada mafam sakibani aduga nomunu pabana mafam sida yum saduna leijarage haidana leikhi adubu lekai miyamnadi yakhidi adubu nupa aduna kanna haijabadagi yumse sakibani adubu makoisu matam khara leirami adudagi khudong sadaba akiba kaya thingnabadagi hanagi nupaduna yumse yonthokibani aduga nakhoina hojik amuk leiduna leibadagi nakhoisu dasa se taribani iteima adudi kamtokba tarige hojik amaiba ama tanapa tabani aduga kari kamtokba haibado yenglasi iteima amaiba budi aina ngarang haijaramlabani ngasi laklage na haire karamba maibanone asigi khungi turin mapanda leiba amaiba tombado aduduni iteima o adudi yamna pharine ngasido amuktaga kaurusi hoya yetima asumna wari sarga amaiba ado kauba chatlami madugi matung amaiba aduga unaraga singlembana thokiba punamak tamli aduga yumda laklei amaiba aduna yum aduda sangpada thawai kaya ama matungda inarai imungda leiriba leimana kanna noi maduda amaiba tombana leiwa sonduna thang ama pairaga sumang mayai sapsana lei singi aduga leimapu kokthokli maduda leima makuk nothaduna kanna senthori aduga singlembada mamit khana hingi amaiba aduna hai thawai karigu nangna karisu landaba nupi asigi hakcha ngasida sanglibadi asumna hanglubada leimana sabdra amada aikhogi mafamsida makhoina lakpane makhoigi maralni asi haiduna kanna lawi aduga kapki maruda singlembana makhut lolaga kaptuna aikoi yamna lankhre aikoi amukta ngakpiyu aikoi yumse thadoklaga chalage maruda leimana nakhoi aina loina hatkini maduda amaiba tombana amu hai mongpham masda leiriba thawai punamakna makhoina lankiba punamak to kokpiro matungdagi mafam masida kanasu lehalaroi nakhoi asaw parai hallu hai asi hairaga lei ado muthatli aduga yum adubu taren amana tawduna ising asin bana saithokhi madudagi leimado gyan mangduna haitharakli maduda singlem bana sinsillaga leimabu sokdnaba ngakhatkhi maduda maiba duna nakhoine mafam masida kuina leraganu mafam masai thadoktuna chaklo mafam masi khoyum lai on khraba thawai kayage sanafamni laifam kanbada natana mi chikpa mafamni nakhoi ngasi makchat khoko
ꯑꯁꯤ ꯍꯥꯏꯔꯝꯂꯒ ꯑꯃꯥꯏꯕ ꯑꯗꯣ ꯆꯠꯈꯤ꯫ ꯃꯁꯤꯗꯒꯤ ꯆꯤꯡꯂꯦꯝꯕꯁꯨ ꯌꯨꯝ ꯑꯗꯣ ꯊꯥꯗꯣꯛꯇꯨꯅ ꯆꯠꯈꯤ꯫ ꯑꯗꯨꯕꯨ ꯃꯆꯥꯅꯨꯄꯥ ꯇꯦꯅꯦꯟꯒꯤ ꯊꯋꯥꯏ ꯑꯗꯨꯅ ꯏꯪꯅ ꯆꯤꯛꯅ ꯂꯩꯍꯧꯅꯅꯕ ꯍꯥꯏꯗꯨꯅ ꯍꯩ ꯂꯩ ꯀꯌꯥ ꯂꯩꯃ ꯑꯃꯗꯤ ꯃꯥꯒꯤ ꯃꯆꯥꯅꯨꯄꯥ ꯑꯊꯣꯏ ꯑꯃꯗꯤ ꯆꯤꯡꯂꯦꯝꯕꯒ ꯀꯠꯂꯝꯃꯤ꯫ ꯑꯗꯨꯒ ꯃꯊꯃꯣꯏ ꯁꯣꯛꯅ ꯀꯞꯇꯨꯅ ꯆꯠꯈꯤ꯫ ꯋꯥꯔꯤ ꯑꯁꯤ ꯃꯇꯥꯡ ꯑꯁꯤꯗ ꯂꯣꯏꯖꯔꯤ꯫ ꯋꯥꯔꯤ ꯑꯁꯤ ꯌꯥꯝꯅ ꯆꯝꯃꯤ, ꯑꯗꯨꯕꯨ ꯋꯥꯔꯤ ꯑꯁꯤꯅ ꯃꯌꯥꯝꯗ ꯍꯥꯏꯖꯅꯤꯡꯕꯗꯤ ꯌꯨꯝ ꯑꯃ ꯁꯥꯔꯝꯗꯥꯏ ꯅꯠꯇ꯭ꯔꯒ ꯂꯩꯔꯝꯗꯥꯏꯗ ꯃꯐꯝ ꯑꯗꯣ ꯀꯔꯤ ꯀꯝꯗꯧꯕꯅꯣ ꯍꯥꯏꯕꯗꯨ ꯀꯨꯞꯅ ꯃꯨꯟꯅ ꯌꯦꯡꯍꯧꯒꯗꯕꯅꯤ꯫ ꯆꯦꯛꯁꯤꯟꯗꯕ, ꯊꯧꯑꯣꯏꯗꯕ ꯑꯁꯤꯅ ꯑꯩꯈꯣꯏꯕꯨ ꯈꯨꯗꯣꯡꯊꯤꯕ ꯇꯥꯅꯕꯒꯤ ꯃꯁꯛ ꯑꯣꯏ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫